ꯀꯨꯝꯖꯥ 1992ꯗꯒꯤ 1997 ꯐꯥꯎꯕꯗ ꯊꯣꯛꯈꯤꯕ ꯐꯨꯔꯨꯞ ꯑꯅꯤꯒꯤ ꯅꯨꯡꯉꯥꯏꯅꯗꯕ ꯊꯧꯗꯣꯛꯅ ꯃꯔꯝ ꯑꯣꯏꯔꯒ ꯀꯧꯕ꯭ꯔꯨ ꯆꯤꯡꯒꯤ ꯑꯀꯣꯏꯕꯗ ꯃꯃꯥꯡꯉꯩꯗꯒꯤ ꯂꯩꯔꯝꯕ ꯐꯨꯔꯨꯞ ꯑꯃꯕꯨ ꯑꯇꯣꯞꯄ ꯐꯨꯔꯨꯞ ꯑꯃꯅ ꯇꯥꯟꯊꯣꯛꯈꯤꯕꯅꯤ꯫ ꯂꯩꯍꯧꯔꯤꯕ ꯐꯨꯔꯨꯞ ꯑꯗꯨꯅ ꯀꯧꯕ꯭ꯔꯨ ꯆꯤꯡꯒꯤ ꯁꯛꯇꯝ ꯃꯥꯡꯍꯟꯕꯇ ꯅꯠꯇꯅ ꯌꯨꯝꯐꯝ ꯌꯥꯎꯗꯕ ꯋꯥꯐꯝ ꯀꯌꯥ ꯍꯥꯏꯖꯤꯟꯗꯨꯅ ꯃꯄꯨ ꯁꯥꯔꯛꯄ ꯂꯥꯏꯕꯛ ꯊꯤꯕꯅꯤ ꯍꯥꯏꯅ ꯂꯤꯌꯥꯡꯃꯩ ꯅꯥꯒꯥ council eastern zone, eastern Liangmai chief chairman association ꯑꯃꯗꯤ ꯔꯥꯡꯔꯨꯛ ꯆꯤꯐ ꯆꯦꯌꯔꯃꯦꯟ ꯑꯦꯁꯣꯁꯤꯌꯦꯁꯟ ꯍꯥꯏꯔꯤ꯫ ꯋꯥꯐꯝ ꯑꯁꯤ ꯂꯨꯞ ꯑꯍꯨꯝ ꯑꯁꯤꯅ ꯏꯟꯗꯤꯌꯥꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, home minister Amit Shah, national commission four ꯃꯥꯏꯅꯣꯔꯤꯇꯤꯁ, national commission four schedule tribe ꯑꯃꯗꯤ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯗ ꯊꯥꯕ ꯆꯦꯔꯣꯜ ꯑꯃꯗ ꯍꯥꯏꯈꯤꯕꯅꯤ꯫ ꯆꯦꯔꯣꯜ ꯑꯗꯨꯅ ꯍꯥꯏꯔꯤꯕꯗꯤ, ꯀꯧꯕ꯭ꯔꯨ ꯆꯤꯡꯁꯥꯡ ꯄꯔꯦꯡ ꯑꯁꯤ ꯄꯨꯋꯥꯔꯤꯒꯤ ꯃꯇꯝꯗꯒꯤ ꯍꯧꯅ ꯂꯤꯌꯥꯡꯃꯩ ꯐꯨꯔꯨꯞꯅ ꯈꯨꯟꯗꯥꯗꯨꯅ ꯂꯥꯛꯂꯕ ꯂꯝꯗꯝ ꯑꯃꯅꯤ꯫ ꯂꯤꯌꯥꯡꯃꯩꯒꯤ ꯐꯨꯡꯒꯥ ꯋꯥꯔꯤꯗ ꯃꯩꯇꯩ ꯐꯨꯔꯨꯞꯅ ꯀꯧꯕ꯭ꯔꯨ ꯆꯤꯡꯗꯒꯤ ꯀꯪꯂꯥꯗ ꯈꯨꯟꯗꯥꯈꯤꯕꯒꯤ ꯋꯥꯔꯤ ꯃꯌꯦꯛ ꯁꯦꯡꯅ ꯌꯥꯎꯔꯤ꯫ ꯃꯅꯤꯄꯨꯔ ꯇꯝꯄꯥꯛꯅ ꯏꯁꯤꯡ ꯊꯨꯝꯗꯨꯅ ꯂꯩꯔꯤꯉꯩꯒꯤ ꯋꯥꯔꯤ ꯄꯜꯂꯗꯨꯅ ꯆꯦꯔꯣꯜ ꯑꯗꯨꯅ ꯂꯤꯌꯥꯡꯃꯩ ꯅꯥꯒꯥꯁꯤꯡꯒ ꯃꯩꯇꯩꯁꯤꯡꯒ ꯃꯆꯤꯟ ꯃꯅꯥꯎ ꯑꯣꯏꯈꯤꯕꯒꯤ ꯋꯥꯐꯝꯁꯨ ꯃꯌꯦꯛ ꯁꯦꯡꯅ ꯄꯜꯂꯤ꯫ ꯆꯦꯔꯣꯜ ꯑꯗꯨꯅ ꯃꯈꯥ ꯇꯥꯅ ꯍꯥꯏ, ꯌꯨꯝꯐꯝ ꯌꯥꯎꯗꯕ ꯋꯥꯐꯝ ꯀꯌꯥ ꯄꯜꯂꯗꯨꯅ ꯀꯧꯕ꯭ꯔꯨ ꯆꯤꯡꯒꯤ ꯃꯇꯥꯡꯗ ꯐꯨꯔꯨꯞ ꯑꯃꯒꯤ ꯃꯤꯍꯨꯠꯅ ꯋꯥ ꯉꯥꯡꯕ ꯍꯥꯏꯕꯁꯤ ꯂꯥꯏꯕꯛ ꯊꯤꯕꯅꯤ꯫ ꯂꯥꯏ ꯍꯥꯛꯇꯛꯇꯒꯤ ꯂꯩꯔꯛꯂꯕ ꯀꯧꯕ꯭ꯔꯨ ꯆꯤꯡꯕꯨ ꯈꯨꯔꯛꯀꯤ ꯏꯅ ꯂꯥꯏ ꯁꯥꯕ ꯃꯑꯣꯡꯗ ꯈꯪꯇꯞꯇ ꯂꯥꯛꯄ ꯐꯨꯔꯨꯞ ꯑꯃꯅ ꯑꯃꯕꯨ ꯁꯥꯔꯒ ꯂꯩꯈꯤꯕꯅ ꯉꯁꯤꯗꯤ ꯃꯍꯧꯁꯥꯗꯒꯤ ꯂꯩꯔꯝꯂꯕ ꯐꯤꯕꯝ ꯀꯌꯥ ꯃꯥꯡꯍꯜꯂꯦ꯫ ꯑꯁꯨꯛꯄ ꯎꯃꯪ ꯀꯌꯥ ꯌꯥꯟꯊꯠꯇꯨꯅ ꯄꯥꯝꯂꯧ ꯎꯁꯤꯟꯕ ꯑꯃꯗꯤ ꯄꯣꯄꯤ ꯄꯥꯝꯕꯤ ꯄꯥꯛꯇꯛꯅꯅ ꯊꯥꯗꯨꯅ ꯂꯩꯔꯦ꯫ ꯍꯤꯔꯝ ꯑꯁꯤꯗ ꯑꯊꯨꯕ ꯃꯇꯝꯗ ꯃꯤꯠꯌꯦꯡ ꯆꯪꯕꯤꯗꯨꯅ ꯀꯧꯕ꯭ꯔꯨ ꯆꯤꯡꯕꯨ ꯀꯟꯕꯗ ꯃꯇꯦꯡ ꯄꯥꯡꯕꯤꯌꯨ ꯍꯥꯏꯕꯒ ꯂꯣꯏꯅꯅ ꯆꯤꯡꯁꯥꯡ ꯑꯁꯤꯒꯤ ꯑꯀꯣꯏꯕꯗ ꯑꯀꯤ ꯇꯨꯖꯨꯡꯕꯒ ꯂꯣꯏꯅꯅ ꯈꯨꯟꯗꯥꯔꯤꯕ ꯐꯨꯔꯨꯞꯄꯨ ꯉꯥꯛꯄꯤ ꯁꯦꯟꯕꯤꯌꯨ ꯍꯥꯏꯅ ꯆꯦꯔꯣꯜ ꯑꯗꯨꯅ ꯑꯥꯄꯤꯜ ꯇꯧꯔꯛꯂꯤ꯫